ꯃꯌꯥꯝ, ꯀꯔꯤꯒꯨꯝꯕ ꯑꯝꯇꯪ ꯑꯩ ꯀꯩꯅꯣ ꯇꯧꯖꯔꯤ, ꯂꯥꯏꯚ ꯇꯧꯖꯔꯤ꯫ ꯃꯌꯥꯝ, ꯄ꯭ꯂꯤꯖ, ꯁꯤ ꯑꯩꯅ ꯍꯥꯏꯖꯔꯤꯁꯦ, ꯃꯦꯗꯤꯌꯥꯁꯤꯡꯗ, ꯅꯦꯁꯅꯦꯜ ꯃꯦꯗꯤꯌꯥ ꯑꯣꯏꯒꯦꯔꯥ, ꯁ꯭ꯇꯦꯠ ꯃꯦꯗꯤꯌꯥ ꯑꯣꯏꯒꯦꯔꯥ, ꯑꯩꯈꯣꯏ ꯃꯅꯤꯄꯨꯔꯒꯤ ꯃꯦꯗꯤꯌꯥꯁꯤꯡꯗ ꯌꯧꯍꯜꯂꯗꯤ ꯌꯥꯝ ꯅꯨꯡꯉꯥꯏꯅꯤ꯫ ꯍꯌꯦꯡꯒꯤ ꯊꯧꯔꯝꯁꯤꯗ ꯑꯩꯈꯣꯏꯒꯤ ꯑꯊꯧꯕꯁꯤꯡ ꯍꯥꯏꯇꯥꯔꯦ, ꯁꯤꯅ ꯁꯤꯟꯖꯔꯒ ꯍꯌꯦꯡ ꯄꯥꯡꯊꯣꯛꯀꯗꯧꯔꯤꯕ ꯃꯤꯇꯤꯡꯁꯤꯗ, ꯁꯤꯗ ꯁꯦꯟꯇ꯭ꯔꯦꯜ ꯐꯣꯔꯁ ꯑꯗꯩꯗꯤ ꯍꯦꯛꯇ ꯌꯦꯛꯅꯕꯗ ꯍꯦꯛꯇ ꯂꯥꯟ ꯊꯣꯛꯅꯔꯗꯕꯩ ꯇꯥꯏꯞꯇ ꯍꯦꯛꯇ ꯀꯪꯂꯥꯒꯤ ꯃꯅꯥꯛꯇ ꯌꯣꯝꯁꯤꯜꯂꯒ ꯂꯩꯕ ꯈꯣꯠꯄꯁꯦ, ꯃꯁꯤꯁꯦ ꯀꯔꯤ ꯃꯔꯝꯒꯤꯅꯣ ꯍꯥꯏꯕꯗꯤ ꯈꯪꯗ꯭ꯔꯦ꯫ ꯑꯗꯨꯕꯨ ꯁꯤ ꯁꯨꯝ ꯄ꯭ꯔꯤꯀꯣꯁꯟ ꯑꯣꯏꯔꯝꯕꯁꯨ ꯌꯥꯏ, ꯆꯦꯛꯁꯤꯟꯅꯕꯒꯤꯗꯃꯛꯇ꯫ ꯑꯗꯨꯕꯨ ꯑꯩꯅ ꯍꯥꯏꯖꯅꯤꯡꯕꯗꯤ, ꯏꯟꯗꯤꯌꯥꯟꯒꯤ ꯀꯥꯡꯕꯨꯒꯤ ꯍꯥꯏꯇꯥꯔꯦ, ꯑꯩꯈꯣꯏ ꯏꯟꯗꯤꯌꯥꯒꯤ ꯑꯥꯔꯃꯤꯁꯤꯡꯁꯤꯗ ꯑꯩ ꯊꯥꯖꯕꯗꯤ ꯑꯝꯇ ꯂꯩꯖꯗꯦ꯫ ꯑꯗꯨꯒ ꯑꯗꯨꯅ ꯃꯔꯝ ꯑꯣꯏꯔꯒ ꯃꯦꯗꯤꯌꯥꯁꯤꯡ, ꯄꯥꯏꯕꯤꯔꯤꯕ ꯃꯦꯗꯤꯌꯥꯁꯤꯡꯅ ꯑꯩꯈꯣꯏ ꯗ꯭ꯔꯣꯟꯅꯤ ꯈꯪꯗꯦ, ꯀꯦꯃꯦꯔꯥꯅꯤ ꯈꯪꯗꯦ ꯇꯧꯔꯒ ꯄꯨꯂꯤꯁꯁꯤꯡꯁꯤꯗ ꯐꯖꯅ, ꯄꯨꯂꯤꯁ ꯍꯥꯏꯗꯣꯏꯔꯥ, ꯑꯥꯔꯃꯤ ꯅꯠꯇ꯭ꯔꯒ ꯑꯁꯥꯝ ꯔꯥꯏꯐꯜꯁꯤꯡꯁꯤꯗ ꯐꯖꯅ ꯑꯩꯈꯣꯏꯒꯤ ꯀꯦꯃꯦꯔꯥꯁꯦ ꯐꯣꯀꯁ ꯇꯧꯍꯟꯅꯤꯡꯉꯤ꯫ ꯍꯌꯦꯡꯁꯦ ꯀꯅꯥ ꯈꯪꯅꯤ, ꯃꯣꯏꯅ ꯑꯔꯥꯟꯕ ꯊꯕꯛ ꯇꯧꯒꯦ ꯍꯥꯏꯔꯒꯗꯤ ꯐꯠꯇꯕꯁꯨ ꯇꯧꯔꯛꯄꯁꯨ ꯌꯥꯏ꯫ ꯍꯣꯏ, ꯁꯦꯀ꯭ꯌꯨꯔꯤꯇꯤꯒꯤ ꯑꯣꯏꯔꯝꯕꯕꯨꯗꯤ ꯌꯥꯏ, ꯑꯗꯨꯕꯨ ꯆꯦꯛꯁꯤꯟꯕꯗꯤ ꯃꯊꯧ ꯇꯥꯏ꯫ ꯑꯗꯨꯒ ꯍꯥꯏꯔꯤꯕ ꯃꯈꯣꯏꯁꯤꯡꯁꯤꯗ ꯗ꯭ꯔꯣꯟ ꯄꯥꯏꯕꯁꯤꯡꯅ ꯗ꯭ꯔꯣꯟ, ꯑꯗꯒꯤꯗꯤ ꯀꯦꯃꯦꯔꯥ ꯄꯥꯏꯕꯁꯤꯡꯅ ꯀꯦꯃꯦꯔꯥ, ꯑꯗꯩꯗꯤ ꯃꯦꯗꯤꯌꯥ ꯄꯥꯏꯕꯤꯕ ꯏꯆꯤꯟ ꯏꯅꯥꯎꯁꯤꯡꯅ ꯃꯦꯗꯤꯌꯥ ꯐꯖꯅ ꯇꯧꯕꯤꯔꯒ ꯐꯖꯅ ꯀꯣꯚꯔꯦꯖ ꯇꯧꯕꯤꯌꯨ꯫ ꯍꯌꯦꯡꯁꯦ ꯀꯅꯥ ꯈꯪꯅꯤ, ꯂꯥꯛꯏꯕꯁꯤꯡꯁꯤꯗ ꯐꯠꯇꯕ ꯊꯣꯛꯍꯟꯒꯦ ꯍꯥꯏꯔꯒꯗꯤ ꯃꯈꯣꯏꯅ ꯃꯩꯇꯩꯁꯤꯡꯁꯦ ꯁꯨꯃꯥꯏꯅ ꯂꯥꯟ ꯍꯧꯍꯜꯂꯤ, ꯑꯗꯨ ꯇꯧꯍꯜꯂꯤ, ꯑꯗꯥ ꯇꯧꯍꯜꯂꯤ ꯍꯥꯏꯔꯛꯄꯁꯨ ꯇꯝꯕ ꯉꯝꯕ ꯑꯝꯇ ꯅꯠꯇꯦ꯫ ꯃꯔꯝꯗꯨꯅ ꯑꯩꯅ ꯍꯥꯏꯖꯅꯤꯡꯕꯗꯤ, ꯍꯧꯖꯤꯛꯀꯤ ꯀꯣꯚꯔꯦꯖ ꯑꯃꯨꯛꯇꯪ ꯐꯖꯅ ꯇꯧꯕꯤꯕ, ꯂꯥꯏꯚꯁꯦ ꯊꯥꯗꯣꯛꯄꯤꯕ, ꯁꯨꯃꯥꯏ ꯁꯨꯃꯥꯏꯅ ꯇꯧꯋꯦ ꯅꯠꯇ꯭ꯔꯒ ꯀꯩꯅꯣ ꯇꯧꯋꯦ, ꯂꯥꯏꯚꯅꯃꯛ ꯅꯠꯇ꯭ꯔꯒꯁꯨ ꯑꯩꯈꯣꯏꯅ ꯔꯦꯀꯣꯔꯠ ꯑꯣꯏꯍꯧꯕ ꯌꯥꯕ, ꯑꯗꯩꯗꯤ ꯃꯥꯏ ꯃꯥꯏ ꯃꯐꯝꯁꯤꯡꯁꯤꯗꯅꯦ ꯂꯣꯏꯅ ꯊꯝꯍꯧꯕꯁꯦ ꯗꯔꯀꯥꯔ ꯂꯩꯕ꯭ꯔꯥꯅ ꯈꯜꯂꯤ꯫ ꯁꯤ ꯑꯃꯨꯛꯇꯪ ꯁꯤꯌꯥꯔ ꯇꯧꯔꯒ ꯃꯦꯗꯤꯌꯥꯒꯤ ꯏꯆꯤꯟ ꯏꯅꯥꯎꯁꯤꯡ ꯌꯧꯍꯟꯕꯤꯌꯨ꯫ ꯑꯗꯨꯒ ꯑꯥꯔꯃꯤꯁꯤꯡꯒꯤ ꯑꯗꯩ ꯑꯁꯥꯝ ꯔꯥꯏꯐꯜꯁꯤꯡꯗ ꯁꯤꯒꯤ ꯀꯦꯃꯦꯔꯥꯁꯦ ꯐꯣꯀꯁ ꯇꯧꯍꯟꯅꯤꯡꯉꯤ꯫ ꯐꯣꯀꯁ ꯇꯧꯍꯜꯂꯒ, ꯃꯔꯝꯗꯤ ꯑꯩꯈꯣꯏꯒꯤ ꯏꯆꯤꯟ ꯏꯅꯥꯎꯁꯤꯡꯅ, ꯑꯊꯧꯕ ꯏꯆꯤꯟ ꯏꯅꯥꯎꯁꯤꯡꯅ, ꯑꯗꯩ ꯑꯔꯥꯝꯕꯥꯏ ꯑꯣꯏꯔꯣ, ꯑꯃ ꯑꯣꯏꯔꯣ, ꯄꯤꯄꯜꯁꯤꯡꯅꯗꯤ ꯑꯔꯥꯟꯕ ꯁꯨꯡꯇꯧ ꯇꯧꯔꯣꯏ꯫ ꯃꯔꯝꯗꯤ MLAꯁꯤꯡꯁꯤꯒ ꯋꯥꯔꯤ ꯁꯥꯟꯅꯖꯒꯦ ꯍꯥꯏꯖꯕꯅꯦꯕ꯫ ꯑꯔꯥꯟꯕ ꯁꯨꯡꯇꯧ ꯇꯧꯔꯣꯏꯕ꯫ ꯃꯔꯝ ꯑꯗꯨꯅ ꯑꯩꯈꯣꯏꯒꯤ ꯑꯥꯔꯃꯤꯁꯤꯡꯒꯤ ꯀꯩꯅꯣꯗꯤ ꯌꯧꯅꯕꯒꯤꯗꯃꯛꯇ ꯃꯈꯣꯏꯒꯤ ꯚꯤꯗꯤꯑꯣꯁꯦ ꯑꯩꯈꯣꯏꯅ ꯀꯦꯃꯦꯔꯥꯁꯤ ꯅꯝꯃꯒꯗꯤ ꯃꯈꯣꯏꯅ ꯇꯧꯅꯤꯡꯕ ꯄꯣꯠꯁꯤꯗꯤ ꯇꯧꯕꯁꯤ ꯉꯝꯃꯔꯣꯏꯕ꯫ ꯑꯔꯣꯟꯕ ꯀꯅꯥ ꯈꯪꯅꯤ, ꯅꯥꯀꯟ ꯑꯃꯗꯤ ꯆꯦꯞꯅ, "ꯑꯦꯁ, ꯃꯁꯤꯗꯤ ꯃꯩꯇꯩꯁꯤꯡꯁꯦ ꯅꯣꯡꯃꯩ ꯀꯥꯞꯁꯤꯜꯂꯒ ꯏꯔꯥꯡ ꯍꯧꯖꯤꯜꯂꯒꯦꯅ" ꯀꯥꯞꯁꯤꯜꯂꯛꯑꯁꯨ ꯇꯝꯕ ꯉꯝꯕ ꯅꯠꯇꯦ꯫ ꯊꯥꯖꯔꯣꯏꯁꯦ ꯍꯥꯏꯕꯅꯦ ꯑꯩꯅ ꯍꯥꯏꯖꯩꯁꯤꯅ꯫ ꯃꯔꯝꯗꯤ ꯀꯦꯃꯦꯔꯥꯁꯦ ꯐꯣꯀꯁ ꯇꯧꯁꯟꯕ ꯗꯔꯀꯥꯔ ꯂꯩ꯫ ꯃꯔꯝ ꯑꯗꯨꯅ ꯑꯩ ꯏꯆꯤꯟ ꯏꯅꯥꯎꯁꯤꯡꯗ ꯍꯥꯏꯖꯔꯤ, ꯄ꯭ꯂꯤꯖ, ꯍꯌꯦꯡ ꯀꯦꯃꯦꯔꯥ ꯄꯥꯏꯕꯤꯒꯗꯕ ꯏꯆꯤꯟ ꯏꯅꯥꯎꯁꯤꯡ, ꯃꯦꯗꯤꯌꯥ ꯄꯥꯏꯕꯤꯔꯤꯕ ꯏꯆꯤꯟ ꯏꯅꯥꯎꯁꯤꯡꯁꯤꯅ ꯑꯩꯈꯣꯏꯒꯤ ꯑꯁꯥꯝ ꯔꯥꯏꯐꯜꯗꯕꯨ ꯑꯣꯏꯔꯣ, ꯑꯥꯔꯃꯤꯗꯕꯨ ꯑꯣꯏꯔꯣ, BSFꯇꯕꯨ ꯑꯣꯏꯔꯣ, CRPFꯇꯕꯨ ꯑꯣꯏꯔꯣ, RPFꯇꯕꯨ ꯑꯣꯏꯔꯣ, ꯃꯈꯣꯏꯁꯤꯡꯁꯤꯗ ꯀꯦꯃꯦꯔꯥꯁꯦ ꯐꯣꯀꯁ ꯇꯧꯕꯤꯌꯨ, ꯄ꯭ꯂꯤꯖ꯫ ꯁꯤꯈꯤꯇꯪ ꯑꯩꯅ ꯍꯥꯏꯖꯔꯤꯁꯦ, ꯑꯩꯅ ꯈꯪꯗꯅ ꯍꯥꯏꯖꯕꯁꯨ ꯅꯠꯆꯗꯦ, ꯖꯁ ꯁꯤꯗꯤ ꯌꯥꯝꯅ ꯏꯝꯄꯣꯔꯇꯦꯟ ꯑꯣꯏꯕ ꯄꯣꯠꯅꯦꯅ ꯈꯜꯂꯤ꯫ ꯍꯌꯦꯡꯒꯤ ꯊꯧꯔꯝꯁꯦ ꯑꯩꯈꯣꯏ ꯃꯩꯇꯩꯁꯤꯡꯒꯤ ꯑꯃꯠꯇ ꯑꯣꯏꯔꯕ ꯑꯄꯨꯟꯕ ꯑꯃ ꯁꯥꯒꯠꯄ ꯑꯃ ꯆꯪꯉꯤ꯫ ꯑꯔꯥꯝꯕꯥꯏ ꯇꯦꯡꯒꯣꯜꯅ ꯍꯌꯦꯡ ꯁꯤꯜꯂꯛꯏꯕ ꯄꯣꯠꯁꯦ ꯃꯩꯇꯩ ꯀꯪꯂꯩꯆꯥ ꯈꯨꯗꯤꯡꯃꯛꯅ ꯁꯞꯄꯣꯔꯠ ꯇꯧꯃꯤꯟꯅꯁꯤ꯫ ꯑꯃꯠꯇ ꯆꯤꯠꯊꯗꯅ ꯏꯃꯨꯡꯗ ꯅꯍꯥ ꯂꯩꯕ ꯑꯣꯏꯔꯣ, ꯏꯃꯥꯁꯤꯡ ꯂꯩꯕ, ꯑꯀꯟ ꯑꯊꯧ ꯃꯌꯥꯝ ꯂꯩꯕ ꯑꯣꯏꯔꯣ, ꯑꯃ ꯑꯣꯏꯔꯣ, ꯌꯣꯠ ꯁꯥꯟꯅꯒꯦꯔꯥ ꯁꯥꯟꯅꯔꯣꯏꯒꯦꯔꯥ, ꯅꯠꯇ꯭ꯔꯒ ꯑꯃ ꯇꯧꯒꯦꯔꯥ ꯇꯧꯔꯣꯏꯒꯦꯔꯥ, ꯈꯨꯗꯤꯡꯃꯛꯅ꯫ ꯑꯗꯩꯗꯤ ꯑꯩꯅ ꯔꯤꯀ꯭ꯋꯦꯁ ꯇꯧꯖꯔꯤ, ꯑꯇꯣꯞꯄ ꯂꯨꯞ ꯃꯌꯥꯝ ꯑꯃ ꯅꯈꯣꯏꯁꯨ ꯆꯪꯁꯤꯟꯕꯤꯌꯨ꯫ ꯍꯌꯦꯡ ꯀꯩꯅꯣꯁꯤꯗ ꯂꯥꯟ ꯇꯧꯁꯦ ꯍꯥꯏꯕ ꯅꯠꯇꯦ, ꯑꯗꯣ ꯑꯔꯥꯝꯕꯥꯏꯅ ꯂꯦꯞꯄꯤꯕ, ꯑꯔꯥꯝꯕꯥꯏ ꯇꯦꯡꯒꯣꯜꯅ ꯂꯦꯞꯄꯤꯕꯁꯦ ꯑꯩꯈꯣꯏꯁꯨ ꯑꯃꯠꯇꯅꯤꯀꯣꯅ ꯈꯜꯂꯒꯅꯦ, ꯃꯌꯥꯝ ꯑꯝꯇꯪ ꯂꯦꯞꯃꯤꯟꯅꯁꯤ꯫ ꯁꯤ ꯈꯛꯇꯪ ꯍꯥꯏꯖꯒꯦ꯫ ꯑꯗꯣ ꯀꯦꯃꯦꯔꯥꯁꯤꯃ ꯏꯆꯤꯟ ꯏꯅꯥꯎꯁꯤꯡꯅ, ꯀꯦꯃꯦꯔꯥ ꯄꯥꯏꯕꯤꯕ ꯏꯆꯤꯟ ꯏꯅꯥꯎꯁꯤꯡ, ꯃꯦꯗꯤꯌꯥ ꯄꯥꯏꯕꯤꯔꯤꯕ ꯏꯆꯤꯟ ꯏꯅꯥꯎꯁꯤꯡ, ꯑꯥꯔꯃꯤ, ꯑꯁꯥꯝ ꯔꯥꯏꯐꯜ, ꯑꯩꯈꯣꯏ ꯁꯦꯟꯇ꯭ꯔꯦꯜ ꯐꯣꯔꯁꯁꯤꯡꯁꯤꯗ ꯐꯣꯀꯁ ꯐꯖꯅ ꯇꯧꯕꯤꯌꯨ꯫ ꯐꯣꯀꯁ ꯇꯧꯕꯤꯔꯒ ꯐꯖꯅ ꯀꯦꯃꯦꯔꯥꯁꯦ ꯃꯣꯏꯗ ꯂꯦꯟꯁ ꯊꯥꯟꯕꯤꯌꯨ꯫ ꯐꯖꯅ ꯃꯈꯣꯏ ꯀꯔꯤ ꯇꯧꯔꯛꯏ, ꯀꯔꯤ ꯑꯔꯣꯟꯕꯁꯦ ꯇꯧꯔꯛꯄꯁꯨ ꯌꯥꯏ, ꯇꯝꯕ ꯉꯝꯕ ꯑꯝꯇ ꯅꯠꯇꯦ, ꯍꯥꯏꯕ ꯉꯝꯕ ꯑꯝꯇ ꯅꯠꯇꯦ꯫ ꯍꯥꯏꯕꯗꯤ ꯑꯩꯈꯣꯏꯗ ꯃꯣꯏꯅ ꯅꯨꯡꯁꯤꯕꯒꯤꯗꯃꯛꯇ ꯃꯣꯏ ꯂꯩꯔꯕꯗꯤ ꯁꯨꯡꯑꯣꯏ ꯑꯣꯏꯔꯝꯃꯣꯏ, ꯑꯩꯒꯤ ꯋꯥꯈꯜꯅꯤꯀꯣ ꯁꯤꯅ꯫ ꯁꯤ ꯅꯣꯂꯦꯖ ꯁꯨꯝ ꯊꯝꯖꯕꯅꯦ꯫ ꯑꯗꯣ ꯏꯆꯤꯟ ꯏꯅꯥꯎꯁꯤꯡꯅ ꯄ꯭ꯂꯤꯖ ꯃꯁꯤ ꯑꯝꯇꯪ ꯁꯤꯌꯥꯔ ꯇꯧꯕꯤꯔꯒ ꯃꯦꯗꯤꯌꯥꯁꯤꯡꯁꯤꯗ ꯌꯧꯍꯟꯕꯤꯌꯨ, ꯄ꯭ꯂꯤꯖ꯫ ꯁꯣꯏꯗꯅ ꯃꯤꯌꯥꯝꯅ ꯁꯤꯌꯥꯔ ꯇꯧꯕꯤꯒꯅꯤ ꯈꯟꯖꯩ꯫ ꯃꯁꯤ ꯑꯩꯅ ꯌꯥꯝꯅ ꯀꯩꯅꯣ ꯇꯧꯕꯤꯕ ꯅꯠꯇꯦ꯫ ꯃꯃꯥꯡꯒꯤꯗꯕꯨꯗꯤ ꯑꯩ ꯊꯃꯣꯏ ꯁꯣꯛꯅ ꯀꯩꯅꯣ ꯇꯧꯕꯗ ꯑꯗꯨꯃꯥꯏꯅ ꯚꯥꯏꯔꯦꯜ ꯑꯃ ꯆꯠꯈꯤ꯫ ꯑꯗꯨꯃꯥꯏꯅ ꯚꯥꯏꯔꯦꯜ ꯆꯠꯂꯣ ꯍꯥꯏꯕꯃꯛꯇꯤ ꯅꯠꯆꯗꯦ, ꯑꯗꯨꯕꯨ ꯆꯠꯂꯁꯨ ꯀꯩꯁꯨ ꯀꯥꯏꯗꯦ꯫ ꯃꯔꯝꯗꯤ ꯀꯩꯒꯤꯅꯣꯗ ꯑꯩꯈꯣꯏꯒꯤ ꯃꯩꯇꯩꯁꯤꯡꯁꯤꯒꯤ ꯑꯁꯦꯡꯕ ꯄꯣꯠ ꯑꯃ, ꯁꯣꯏꯔꯣꯏꯗꯕ ꯄ꯭ꯔꯤꯄꯦꯔꯦꯁꯟ ꯑꯃ ꯂꯧꯍꯧꯕꯅ ꯐꯩ ꯍꯥꯏꯕꯒꯤ ꯑꯩ ꯏꯆꯤꯟ ꯏꯅꯥꯎꯁꯤꯡꯗ ꯊꯝꯖꯔꯤ꯫ Thank you. ꯁꯤ ꯍꯧꯖꯤꯛ ꯐꯥꯎꯔꯛꯄ ꯉꯁꯥꯏꯗꯒꯤ ꯑꯃꯨꯛꯇꯪꯗꯤ ꯍꯥꯏꯖꯒꯦꯅ ꯐꯥꯎꯔꯛꯄꯅꯤ꯫ ꯁꯤ ꯑꯃꯨꯛꯇꯪ ꯇꯧꯕꯤꯌꯨ, ꯄ꯭ꯂꯤꯖ꯫ Thank you.